ꯄꯨꯝꯅꯃꯛꯇꯗ ꯑꯩꯒꯤ ꯆꯦꯅꯦꯜꯁꯤꯗ ꯆꯪꯕꯤꯔꯛꯏꯕ ꯈ꯭ꯋꯥꯏ ꯄꯨꯝꯅꯃꯛ ꯄꯨꯏ ꯀꯣꯛꯅꯅ ꯈꯣꯏꯔꯝꯖꯔꯤ ꯃꯌꯥꯝ ꯉꯁꯤꯗꯤ ꯃꯥꯏꯔꯦꯟꯒ ꯁꯣꯏꯖꯤꯟꯒ ꯊꯣꯡꯕꯅꯦ ꯑꯗꯨꯒ ꯈꯥꯃꯦꯟꯒ ꯃꯪꯒꯜꯒ ꯀꯥꯡꯍꯧꯅꯦ ꯑꯗꯨꯒ ꯃꯣꯔꯣꯛ ꯑꯇꯦꯛꯄ ꯃꯦꯠꯄꯒ ꯆꯥꯕꯤꯔꯛꯑꯣꯅ ꯍꯥꯏꯕꯅꯦꯕ ꯑꯗꯣ ꯑꯩꯅ ꯌꯥꯝ ꯍꯥꯎꯅ ꯊꯣꯡꯉꯦ ꯃꯣꯔꯣꯛ ꯑꯇꯦꯛꯄ ꯃꯦꯠꯄꯁꯦ ꯁꯤꯁꯦ ꯌꯥꯝ ꯀꯩꯅꯣ ꯑꯣꯏꯅ ꯏꯁꯄꯤꯁꯦꯜ ꯑꯣꯏꯅꯁꯨ ꯃꯦꯠꯄꯅꯦ ꯃꯣꯔꯣꯛ ꯑꯇꯦꯛꯄꯗꯣ ꯀꯩꯅꯣꯒ ꯃꯌꯥꯡꯇꯣꯟꯗꯣ ꯑꯗꯨꯒ ꯉꯥꯜꯂꯒ ꯌꯥꯏꯉꯪꯂꯥꯗ ꯌꯣꯝꯃꯒ ꯉꯥꯟꯕꯅꯦꯕ ꯑꯗꯨꯗꯨꯒ ꯃꯦꯠꯄ ꯌꯥꯝ ꯊꯤ ꯃꯅꯝ ꯅꯨꯡꯁꯤꯔꯒ ꯍꯥꯎꯕꯅꯤ ꯁꯨꯃꯥꯏꯅ ꯃꯦꯠꯄꯁꯦ ꯑꯩꯅ ꯍꯥꯟꯅꯒꯤ ꯆꯥꯅꯤꯡꯉꯒ ꯂꯩꯕꯒ ꯍꯥꯏꯕꯤꯔꯛꯄꯒ ꯇꯥꯟ ꯌꯥꯝ ꯆꯥꯅꯔꯦ ꯆꯥꯒꯦꯅ ꯑꯩꯁꯨ ꯇꯧꯔꯛꯏꯅꯦ ꯑꯗꯨꯒ ꯃꯪꯒꯟꯒ ꯂꯐꯨꯒ ꯏꯔꯣꯟꯕ ꯆꯥꯕꯤꯔꯛꯑꯣꯅ ꯍꯥꯏꯕꯅꯦꯕꯀꯣ ꯑꯗꯨꯁꯨ ꯑꯗꯨꯝ ꯌꯥꯎꯁꯜꯂꯦ ꯉꯥ ꯑꯇꯥꯎꯕ ꯑꯃ ꯍꯥꯞꯄꯒ ꯃꯪꯒꯟꯒ ꯂꯐꯨꯒ ꯏꯔꯣꯟꯕꯗꯨꯁꯨ ꯆꯥꯔꯦ ꯀꯣꯠꯅꯕ ꯈꯔ ꯂꯩꯔꯦ ꯃꯌꯥꯝ ꯑꯗꯨꯗꯤ ꯆꯥꯕ ꯍꯧꯔꯛꯑꯒꯦ ꯃꯌꯥꯝ ꯃꯥꯏꯔꯦꯟꯒ ꯁꯣꯏꯖꯤꯟꯒꯁꯦ ꯁꯤ ꯍꯥꯟꯅ ꯆꯥꯔꯒꯦ ꯃꯌꯥꯝ ꯌꯥꯝ ꯅꯨꯡꯁꯤꯌꯦ ꯈꯟꯖꯟꯒꯅꯨ ꯃꯨꯡꯊ ꯁꯣꯏꯖꯤꯟꯅ ꯃꯅꯝ ꯅꯨꯡꯁꯤꯅ ꯍꯥꯎꯋꯦ ꯚꯤꯗꯤꯑꯣꯅꯤꯅ ꯍꯥꯏꯖꯟꯕ ꯅꯠꯇꯦ ꯃꯌꯥꯝ ꯈꯨꯍꯥꯎ ꯑꯃꯗ ꯍꯥꯎꯋꯦ ꯃꯣꯔꯣꯛ ꯑꯇꯦꯛꯄ ꯃꯦꯠꯄ ꯄꯥꯝꯖꯦ ꯆꯥꯛꯇꯣ ꯀꯣꯟꯅ ꯃꯈꯣꯟ ꯌꯥꯝ ꯍꯧꯔꯝꯒꯅꯨ ꯁꯣꯏꯖꯤꯟ ꯃꯌꯥꯝ ꯂꯐꯨ ꯏꯔꯣꯟꯕ ꯑꯃꯨꯛ ꯆꯥꯔꯦ ꯃꯌꯥꯝ ꯍꯩꯅꯗꯦ
그럼나 하울가 Hinade mea mathianse Puramda umro atekpa thakpagi manamnina marom nuksibana ngaya ba machet amda hapchalle aduna hai kanadre